ꯃꯤꯠꯌꯦꯡ ꯇꯥꯕꯤꯔꯤꯕ ꯄꯨꯝꯅꯃꯛꯄꯨ ꯒꯣꯔꯕꯥꯆꯣꯞꯅ ꯑꯍꯥꯟꯕꯃꯛꯇꯗ ꯇꯔꯥꯝꯅ ꯑꯣꯛꯆꯔꯤ꯫ ꯉꯁꯤꯗꯤ ꯑꯦꯃꯥꯖꯣꯟ ꯑꯦꯀꯣ ꯁꯣ 5 ꯁꯦꯀꯦꯟ ꯖꯦꯅꯦꯔꯦꯁꯟ ꯍꯥꯏꯔꯤꯕ ꯁ꯭ꯃꯥꯔꯠ ꯗꯤꯚꯥꯏꯁ ꯑꯁꯤꯒꯤ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟꯒꯤ ꯚꯤꯗꯤꯑꯣ ꯑꯗꯨ ꯄꯨꯗꯨꯅ ꯂꯥꯛꯆꯔꯤ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ ꯑꯃꯗꯤ ꯑꯅꯧꯕ ꯚꯤꯗꯤꯑꯣ ꯑꯃ ꯍꯦꯛ ꯊꯥꯒꯠꯄꯒ ꯐꯪꯅꯕꯒꯤꯗꯃꯛꯇ ꯅꯣꯇꯤꯐꯤꯀꯦꯁꯟ ꯕꯦꯜꯗꯁꯨ ꯑꯣꯜꯗ ꯅꯝꯕꯤꯌꯨ꯫ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯚꯤꯗꯤꯑꯣ ꯑꯁꯤꯕꯨ ꯂꯣꯏꯕ ꯐꯥꯎꯕꯗꯪ ꯃꯤꯠꯌꯦꯡ ꯇꯥꯕꯤꯌꯨ꯫ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ ꯑꯃꯗꯤ ꯉꯁꯤꯒꯤ ꯑꯦꯃꯥꯖꯣꯟ ꯑꯦꯀꯣ ꯁꯣ 5 ꯁꯦꯀꯦꯟ ꯖꯦꯅꯦꯔꯦꯁꯟ ꯑꯁꯤꯒꯤ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯍꯥꯏꯔꯤꯕ ꯁ꯭ꯃꯥꯔꯠ ꯗꯤꯚꯥꯏꯁ ꯑꯁꯤꯒꯤ ꯁ꯭ꯀ꯭ꯔꯤꯟ ꯁꯥꯏꯖ ꯑꯁꯤ 5.5ꯀꯤ ꯑꯗꯨꯒꯨꯝꯕ ꯇꯆ ꯁ꯭ꯀ꯭ꯔꯤꯟ ꯑꯣꯏꯕ, 2 ꯃꯦꯒꯥꯄꯤꯛꯁꯦꯜꯒꯤ ꯀꯦꯃꯦꯔꯥ, ꯂꯣꯏꯅꯅ ꯕ꯭ꯂꯨꯇꯨꯠ ꯑꯃꯗꯤ ꯍꯦꯟꯁ ꯐ꯭ꯔꯤ ꯑꯦꯂꯦꯛꯖꯥꯒꯤ ꯑꯗꯨꯒꯨꯝꯕ ꯐꯪꯁꯟ ꯄꯤꯔꯤꯕ ꯁ꯭ꯃꯥꯔꯠ ꯗꯤꯚꯥꯏꯁ ꯑꯗꯨꯅꯤ꯫ ꯍꯥꯏꯔꯤꯕ ꯁ꯭ꯃꯥꯔꯠ ꯗꯤꯚꯥꯏꯁ ꯑꯁꯤꯒꯤ ꯁꯤꯖꯤꯟꯅꯐꯝ ꯑꯁꯤ ꯃꯌꯥꯝꯅ ꯁꯣꯏꯗꯅꯃꯛꯀꯤ ꯈꯪꯕꯤꯔꯝꯒꯅꯤ꯫ ꯚꯣꯏꯁ ꯀꯃꯥꯟ ꯄꯤꯗꯨꯅ ꯍꯥꯏꯔꯤꯕ ꯁ꯭ꯃꯥꯔꯠ ꯗꯤꯚꯥꯏꯁ ꯑꯁꯤꯗ ꯚꯤꯗꯤꯑꯣ ꯄ꯭ꯂꯦ ꯇꯧꯍꯟꯕ, ꯑꯗꯣꯝꯒꯤ ꯋꯦꯗꯔꯒꯤ ꯃꯇꯥꯡꯗ ꯍꯪꯕ, ꯅꯠꯇ꯭ꯔꯒꯅ ꯚꯤꯗꯤꯑꯣ ꯀꯣꯜ ꯇꯧꯅꯤꯡꯕ ꯇꯥꯔꯒꯁꯨ ꯍꯥꯏꯔꯤꯕ ꯁ꯭ꯃꯥꯔꯠ ꯗꯤꯚꯥꯏꯁ ꯑꯁꯤꯗ ꯀꯃꯥꯟ ꯄꯤꯔꯒ, ꯁ꯭ꯃꯥꯔꯠ ꯗꯤꯚꯥꯏꯁ ꯁꯤꯖꯤꯟꯅꯕ ꯑꯇꯣꯞꯄ ꯃꯤꯑꯣꯏ ꯑꯃꯗ ꯚꯤꯗꯤꯑꯣ ꯀꯣꯜ ꯇꯧꯕ ꯌꯥꯕ, ꯑꯁꯤꯇꯁꯨ ꯅꯠꯇꯅ ꯑꯇꯣꯞ ꯑꯇꯣꯞꯄ ꯐꯪꯁꯟ ꯀꯌꯥ ꯄꯥꯡꯊꯣꯛꯄ ꯌꯥꯕ ꯑꯗꯨꯒꯨꯝꯕ ꯑꯐꯕ ꯗꯤꯚꯥꯏꯁ ꯑꯃ ꯑꯣꯏꯕꯅ ꯃꯔꯝ ꯑꯣꯏꯔꯒ ꯃꯌꯥꯝꯒꯤꯗꯃꯛꯇ ꯑꯦꯀꯣ ꯁꯣ 5 ꯁꯦꯀꯦꯟ ꯖꯦꯅꯦꯔꯦꯁꯟ ꯁ꯭ꯃꯥꯔꯠ ꯗꯤꯚꯥꯏꯁ ꯑꯁꯤꯒꯤ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟꯒꯤ ꯚꯤꯗꯤꯑꯣ ꯑꯁꯤ ꯄꯨꯗꯨꯅ ꯂꯥꯛꯆꯕꯅꯤ꯫ ꯚꯤꯗꯤꯑꯣ ꯑꯁꯤ ꯃꯇꯥꯡ ꯑꯁꯤꯗ ꯍꯧꯖꯔꯒꯦ ꯑꯃꯗꯤ ꯕꯣꯛꯁ ꯑꯁꯤ ꯍꯥꯡꯗꯣꯛꯆꯔꯒ ꯃꯅꯨꯡꯗ ꯀꯔꯝ ꯀꯔꯝꯕ ꯄꯣꯠꯂꯝꯁꯤꯡ ꯌꯥꯎꯔꯤꯕꯒꯦ ꯑꯃꯗꯤ ꯍꯥꯏꯔꯤꯕ ꯄꯣꯠ ꯑꯁꯤꯒꯤ ꯕꯤꯜ ꯀ꯭ꯋꯥꯂꯤꯇꯤꯅꯆꯤꯡꯕꯁꯤ ꯀꯌꯥꯝ ꯌꯥꯝꯅ ꯆꯦꯛꯁꯤꯟꯅ ꯁꯥꯔꯤꯕꯅꯣ ꯍꯥꯏꯕꯗꯨ ꯃꯌꯥꯝ ꯄꯨꯟꯅ ꯌꯦꯡꯃꯤꯟꯅꯔꯁꯤ꯫ ꯍꯥꯏꯔꯤꯕ ꯕꯣꯛꯁ ꯑꯁꯤꯒꯤ ꯃꯅꯨꯡꯗꯁꯨ ꯑꯗꯨꯒꯨꯝꯕ ꯌꯥꯝꯅ ꯐꯖꯅ ꯄꯦꯛ ꯇꯧꯔꯀꯥꯟꯗ ꯁ꯭ꯃꯥꯔꯠ ꯗꯤꯚꯥꯏꯁ ꯑꯁꯤ ꯂꯩꯔꯦ꯫ ꯊꯣꯏꯗꯣꯛꯄ ꯁ꯭ꯃꯥꯔꯠ ꯗꯤꯚꯥꯏꯁ ꯑꯁꯤꯒꯤ ꯀꯥ ꯍꯦꯟꯕ ꯑꯗꯨꯒꯨꯝꯕ ꯐꯤꯆꯔꯁꯤꯡ ꯑꯗꯨꯃꯛ ꯑꯁꯤ ꯑꯩꯈꯣꯏꯅ ꯌꯦꯡꯃꯤꯟꯅꯕ ꯃꯇꯝꯗ ꯁꯣꯏꯗꯅꯃꯛꯀꯤ ꯈꯪꯕ ꯉꯝꯒꯅꯤ꯫ ꯑꯍꯥꯟꯕꯗ ꯂꯩꯔꯤꯕꯁꯤ ꯁ꯭ꯃꯥꯔꯠ ꯗꯤꯚꯥꯏꯁ ꯑꯗꯨ ꯂꯩꯔꯦ꯫ ꯍꯥꯏꯔꯤꯕ ꯁ꯭ꯃꯥꯔꯠ ꯗꯤꯚꯥꯏꯁ ꯑꯁꯤ ꯉꯥꯏꯍꯥꯛꯇꯪ ꯃꯇꯥꯏꯗ ꯊꯝꯖꯔꯒ ꯃꯅꯨꯡꯗ ꯀꯔꯤ ꯀꯔꯤ ꯀꯔꯝꯕ ꯄꯣꯠꯂꯝꯁꯤꯡ ꯌꯥꯎꯔꯤꯕꯒꯦ ꯍꯥꯏꯕꯗꯨ ꯃꯌꯥꯝ ꯄꯨꯟꯅ ꯑꯃꯨꯛ ꯌꯦꯡꯃꯤꯟꯅꯁꯤ꯫ ꯂꯣꯏꯅꯅ ꯍꯥꯏꯔꯤꯕ ꯑꯁꯤꯒꯤ ꯍꯦꯛ ꯃꯈꯥ ꯇꯥꯕꯗ ꯌꯥꯎꯔꯤꯕ ꯑꯁꯤ ꯁ꯭ꯃꯥꯔꯠ ꯗꯤꯚꯥꯏꯁ ꯑꯁꯤꯒꯤ ꯌꯨꯖꯔ ꯃꯦꯅꯨꯋꯦꯜ ꯍꯥꯏꯕ ꯇꯥꯔꯦ, ꯑꯦꯀꯣ ꯁꯣꯒꯤ ꯑꯗꯨꯝꯕ ꯍꯦꯂꯣ ꯊꯥꯕ ꯑꯗꯨꯒꯨꯝꯕ ꯆꯦ ꯑꯃ ꯁꯣꯏꯗꯅꯃꯛꯀꯤ ꯎꯒꯅꯤ꯫ ꯂꯣꯏꯅꯅ ꯍꯥꯏꯔꯤꯕ ꯕꯣꯛꯁ ꯑꯁꯤꯒꯤ ꯃꯅꯨꯡꯗ ꯁ꯭ꯃꯥꯔꯠ ꯗꯤꯚꯥꯏꯁ ꯑꯁꯤꯕꯨ ꯄ꯭ꯂꯒ ꯇꯧꯔꯒ ꯁꯤꯖꯤꯟꯅꯅꯕꯒꯤꯗꯃꯛꯇ ꯆꯥꯔꯖꯔ ꯑꯗꯨꯁꯨ ꯌꯥꯎꯔꯤ꯫ ꯍꯥꯏꯔꯤꯕ ꯆꯥꯔꯖꯔ ꯑꯁꯤꯅ ꯄ꯭ꯂꯒ ꯇꯧꯁꯤꯜꯂꯒ ꯑꯩꯈꯣꯏꯒꯤ ꯋꯥꯌꯔ ꯑꯁꯤꯅ ꯄꯥꯋꯔ ꯁꯄ꯭ꯂꯥꯏ ꯇꯧꯔꯕ ꯃꯇꯨꯡꯗ ꯁ꯭ꯃꯥꯔꯠ ꯗꯤꯚꯥꯏꯁ ꯑꯁꯤ ꯁꯤꯖꯤꯟꯅꯒꯗꯕꯅꯤ꯫ ꯂꯣꯏꯅꯅ ꯁ꯭ꯃꯥꯔꯠ ꯗꯤꯚꯥꯏꯁ ꯑꯁꯤꯒꯤ ꯆꯥꯔꯖꯔꯒꯤ ꯀꯦꯄꯥꯁꯤꯇꯤ ꯑꯁꯤ 15 ꯋꯥꯠꯀꯤ ꯆꯥꯔꯖꯔꯅꯤ ꯍꯥꯏꯕꯁꯤ ꯌꯥꯝ ꯐꯖꯅ ꯀ꯭ꯂꯤꯌꯥꯔꯂꯤ ꯃꯦꯟꯁꯟ ꯇꯧꯔꯤ꯫ ꯍꯥꯏꯔꯤꯕ ꯕꯣꯛꯁ ꯑꯁꯤꯒꯤ ꯃꯅꯨꯡꯗ ꯌꯥꯎꯔꯛꯂꯤꯕ ꯑꯁꯤ ꯁ꯭ꯃꯥꯔꯠ ꯗꯤꯚꯥꯏꯁ ꯑꯁꯤꯕꯨ ꯔꯟ ꯇꯧꯅꯕꯒꯤꯗꯃꯛꯇ ꯑꯗꯨꯒꯨꯝꯕ ꯌꯨꯖꯔ ꯃꯦꯅꯨꯋꯦꯜ, ꯂꯣꯏꯅꯅ ꯁ꯭ꯃꯥꯔꯠ ꯗꯤꯚꯥꯏꯁ ꯑꯁꯤꯕꯨ ꯆꯥꯔꯖ ꯇꯧꯕ, ꯂꯣꯏꯅꯅ ꯄꯥꯋꯔ ꯁꯄ꯭ꯂꯥꯏ ꯇꯧꯅꯕꯒꯤꯗꯃꯛꯇ ꯆꯥꯔꯖꯔ ꯑꯃꯗꯤ ꯁ꯭ꯃꯥꯔꯠ ꯗꯤꯚꯥꯏꯁ ꯑꯁꯤꯅꯤ꯫ ꯍꯥꯏꯔꯤꯕ ꯗꯤꯚꯥꯏꯁ ꯑꯁꯤ ꯑꯣꯟ ꯇꯧꯔꯕ ꯃꯇꯨꯡꯗ ꯃꯇꯧ ꯀꯔꯝꯅ ꯁꯤꯖꯤꯟꯅꯕ ꯌꯥꯕꯒꯦ ꯑꯃꯗꯤ ꯃꯇꯧ ꯀꯔꯝꯅ ꯁꯤꯖꯤꯟꯅꯕꯒꯦ ꯍꯥꯏꯕꯗꯨꯁꯨ ꯁꯣꯏꯗꯅꯃꯛꯀꯤ ꯚꯤꯗꯤꯑꯣ ꯃꯇꯦꯛ ꯑꯃ ꯍꯥꯞꯅꯕ ꯍꯣꯠꯅꯖꯔꯛꯀꯦ꯫ ꯂꯣꯏꯅꯅ ꯁ꯭ꯃꯥꯔꯠ ꯗꯤꯚꯥꯏꯁ ꯑꯁꯤ ꯍꯥꯡꯗꯣꯛꯆꯔꯒ ꯑꯁꯤꯒꯤ ꯗꯤꯚꯥꯏꯁ ꯑꯁꯤꯗ ꯀꯔꯤ ꯀꯔꯝꯕ ꯐꯤꯖꯤꯀꯦꯜ ꯑꯣꯚꯔꯚ꯭ꯌꯨ ꯑꯁꯤ ꯃꯌꯥꯝ ꯄꯨꯟꯅ ꯑꯃꯨꯛꯇꯪ ꯌꯦꯡꯃꯤꯟꯅꯁꯤ꯫ ꯍꯥꯏꯔꯤꯕ ꯗꯤꯚꯥꯏꯁ ꯑꯁꯤꯒꯤ ꯁ꯭ꯀ꯭ꯔꯤꯟ ꯁꯥꯏꯖ ꯑꯁꯤ 5.5ꯅꯤ꯫ ꯗꯤꯚꯥꯏꯁ ꯑꯁꯤꯒꯤ ꯃꯊꯛ ꯊꯪꯕ ꯁꯔꯨꯛꯇ ꯀꯦꯃꯦꯔꯥꯒꯤ ꯁꯇꯔ ꯍꯥꯏꯕ ꯇꯥꯔꯦ, ꯀꯦꯃꯦꯔꯥ ꯑꯁꯤ ꯀ꯭ꯂꯣꯖ ꯇꯧꯁꯟꯕ, ꯑꯣꯟ ꯇꯧꯕ ꯌꯥꯅꯕꯒꯤꯗꯃꯛꯇ ꯑꯗꯨꯒꯨꯝꯕ ꯕꯇꯟ ꯑꯃ ꯄꯤꯔꯤ꯫ ꯍꯥꯏꯔꯤꯕ ꯃꯇꯝꯁꯤꯗ ꯀ꯭ꯂꯣꯖ ꯇꯧꯕ ꯅꯠꯇ꯭ꯔꯒꯅ ꯑꯣꯟ ꯇꯧꯕꯒꯤ ꯑꯗꯨꯒꯨꯝꯕ ꯕꯇꯟ ꯄꯤꯔꯤ꯫ ꯂꯣꯏꯅꯅ ꯚꯣꯂ꯭ꯌꯨꯝ ꯑꯞ ꯇꯧꯅꯕꯒꯤꯗꯃꯛꯇ ꯄ꯭ꯂꯁꯀꯤ ꯁꯥꯏꯟ ꯊꯥꯕ, ꯚꯣꯂ꯭ꯌꯨꯝ ꯗꯥꯎꯟ ꯇꯧꯅꯕꯒꯤꯗꯃꯛꯇ ꯃꯥꯏꯅꯁ ꯁꯥꯏꯟ, ꯂꯣꯏꯅꯅ ꯃꯥꯏꯀ꯭ꯔꯣꯐꯣꯟ ꯑꯣꯟ ꯑꯣꯐ ꯅꯠꯇ꯭ꯔꯒꯅ ꯑꯇꯣꯞꯄ ꯃꯜꯇꯤ ꯐꯪꯁꯟ ꯇꯧꯕ ꯌꯥꯕ ꯕꯇꯟꯁꯨ ꯄꯤꯔꯤ꯫ ꯂꯣꯏꯅꯅ ꯁ꯭ꯃꯥꯔꯠ ꯗꯤꯚꯥꯏꯁ ꯑꯁꯤꯒꯤ ꯃꯅꯤꯡ ꯊꯪꯕꯗ ꯄꯥꯋꯔ ꯁꯄ꯭ꯂꯥꯏꯒꯤꯗꯃꯛꯇ ꯕꯇꯟ ꯑꯃꯗꯤ ꯃꯥꯏꯀ꯭ꯔꯣ USBꯒꯤ ꯄꯣꯔꯠꯅꯆꯤꯡꯕ ꯄꯤꯔꯤ꯫ ꯂꯣꯏꯅꯅ ꯍꯥꯏꯔꯤꯕ ꯑꯁꯤꯒꯤ ꯃꯣꯗꯦꯜ ꯅꯝꯕꯔ ꯑꯃꯗꯤ ꯑꯇꯣꯞꯄ ꯐꯪꯁꯟ ꯀꯌꯥ꯫ ꯁ꯭ꯃꯥꯔꯠ ꯗꯤꯚꯥꯏꯁ ꯑꯁꯤ ꯌꯦꯡꯕ ꯃꯇꯝꯗ ꯌꯥꯝꯅꯃꯛ ꯐꯖꯕ, ꯂꯣꯏꯅꯅ ꯁ꯭ꯄꯤꯀꯔꯒꯤ ꯒ꯭ꯔꯤꯜ ꯑꯁꯤ ꯃꯈꯥ ꯊꯪꯕꯗ ꯄꯤꯔꯤ꯫ ꯑꯩꯈꯣꯏꯒꯤ ꯐꯥꯌꯔ ꯕꯇꯟ, ꯃꯈꯥꯗ ꯕꯇꯟꯗ ꯐꯥꯌꯔ ꯇꯧꯕ ꯑꯗꯨꯒꯨꯝꯕ ꯁ꯭ꯄꯤꯀꯔꯅꯤ꯫ ꯍꯥꯏꯔꯤꯕ ꯑꯁꯤ ꯌꯥꯝꯅꯃꯛ ꯁꯤꯖꯤꯟꯅꯕ ꯌꯥꯕ ꯅꯨꯡꯉꯥꯏꯕ ꯑꯗꯨꯒꯨꯝꯕ ꯁ꯭ꯃꯥꯔꯠ ꯗꯤꯚꯥꯏꯁ ꯑꯃꯅꯤ꯫ ꯍꯥꯏꯔꯤꯕ ꯁ꯭ꯃꯥꯔꯠ ꯗꯤꯚꯥꯏꯁ ꯑꯁꯤ ꯃꯇꯧ ꯀꯔꯝꯅ ꯁꯤꯖꯤꯟꯅꯕꯒꯦ ꯑꯃꯗꯤ ꯀꯔꯝꯕ ꯃꯑꯣꯡꯗ ꯁꯤꯖꯤꯟꯅꯕꯒꯦ ꯍꯥꯏꯕꯗꯨ ꯃꯌꯥꯝꯅ ꯁꯣꯏꯗꯅꯃꯛꯀꯤ ꯈꯪꯕꯤꯔꯝꯂꯒꯅꯤ꯫ ꯂꯣꯏꯅꯅ ꯁ꯭ꯃꯥꯔꯠ ꯗꯤꯚꯥꯏꯁ ꯑꯁꯤ ꯑꯗꯣꯝꯅ ꯂꯩꯅꯕꯒꯤꯗꯃꯛꯇ ꯌꯦꯡꯕꯤꯔꯝꯕ ꯇꯥꯔꯒꯗꯤ ꯃꯁꯤ ꯂꯩꯕ ꯌꯥꯕ ꯌꯥꯝꯅꯃꯛ ꯐꯕ, ꯌꯥꯝꯅ ꯆꯦꯛꯁꯤꯟꯅ ꯁꯥꯕ ꯕꯤꯜ ꯀ꯭ꯋꯥꯂꯤꯇꯤ ꯑꯣꯏꯕ ꯑꯗꯨꯒꯨꯝꯕ ꯁ꯭ꯃꯥꯔꯠ ꯗꯤꯚꯥꯏꯁ ꯑꯃꯅꯤ ꯍꯥꯏꯖꯕ ꯇꯥꯏ꯫ ꯂꯣꯏꯅꯅ ꯍꯥꯏꯔꯤꯕ ꯁ꯭ꯃꯥꯔꯠ ꯗꯤꯚꯥꯏꯁ ꯑꯁꯤꯒꯤ ꯁꯤꯖꯤꯟꯅꯕꯒꯤ ꯚꯤꯗꯤꯑꯣꯁꯨ ꯃꯇꯦꯛ ꯑꯃ ꯃꯌꯥꯝꯒꯤꯗꯃꯛꯇ ꯍꯥꯞꯆꯔꯛꯀꯦ꯫ ꯍꯥꯏꯔꯤꯕ ꯁ꯭ꯃꯥꯔꯠ ꯗꯤꯚꯥꯏꯁ ꯑꯁꯤꯗ ꯑꯗꯣꯝꯅ ꯚꯣꯏꯁ ꯀꯃꯥꯟꯒꯤ ꯃꯇꯨꯡ ꯏꯟꯅ ꯃ꯭ꯌꯨꯖꯤꯛ ꯄ꯭ꯂꯦ ꯇꯧꯍꯟꯕ, ꯚꯤꯗꯤꯑꯣ ꯄ꯭ꯂꯦ ꯇꯧꯍꯟꯕ, ꯅꯠꯇ꯭ꯔꯒꯅ ꯑꯗꯣꯝꯒꯤ ꯀꯦꯂꯦꯟꯗꯔ, ꯑꯦꯂꯥꯔꯝ, ꯔꯤꯃꯥꯏꯟꯗꯔ, ꯃꯈꯜ ꯃꯈꯥ ꯀꯌꯥꯒꯤ ꯑꯦꯛꯇꯤꯚꯤꯇꯤ ꯀꯌꯥ ꯄꯥꯡꯊꯣꯛꯄ ꯌꯥꯕ ꯑꯃꯗꯤ ꯌꯨꯇꯤꯂꯤꯇꯤꯒꯤꯗꯃꯛꯇꯗꯤ ꯌꯥꯝꯅꯃꯛ ꯁꯤꯖꯤꯟꯅꯕꯗ ꯅꯨꯡꯉꯥꯏꯕ ꯑꯗꯨꯒꯨꯝꯕ ꯁ꯭ꯃꯥꯔꯠ ꯗꯤꯚꯥꯏꯁ ꯑꯃ ꯑꯣꯏꯔꯤ꯫ ꯂꯣꯏꯅꯅ ꯁ꯭ꯃꯥꯔꯠ ꯗꯤꯚꯥꯏꯁ ꯑꯁꯤꯒꯤ ꯃꯊꯛ ꯊꯪꯕꯗ ꯎꯔꯤꯕ ꯑꯁꯤ ꯐꯦꯕ꯭ꯔꯤꯛ ꯑꯁꯤ ꯑꯩꯈꯣꯏꯒꯤ ꯐꯤꯒꯤ ꯀꯣꯇꯦꯠ ꯑꯣꯏꯕ ꯑꯗꯨꯒꯨꯝꯕ ꯌꯥꯝꯅꯃꯛ ꯌꯦꯡꯕ ꯃꯇꯝꯗ ꯄ꯭ꯔꯤꯃꯤꯌꯝ ꯑꯣꯏꯕ ꯗꯤꯖꯥꯏꯟ ꯑꯃꯅꯤ ꯍꯥꯏꯖꯕ ꯇꯥꯏ꯫ ꯂꯣꯏꯅꯅ ꯁ꯭ꯃꯥꯔꯠ ꯗꯤꯚꯥꯏꯁ ꯑꯁꯤꯒꯤ ꯂꯩꯅꯕꯒꯤ ꯕꯦꯡ ꯂꯤꯡꯁꯨ ꯉꯁꯤꯒꯤ ꯚꯤꯗꯤꯑꯣꯒꯤ ꯗꯤꯁꯀ꯭ꯔꯤꯞꯁꯟꯗ ꯁꯨꯡꯁꯣꯏ ꯁꯣꯏꯗꯅ ꯍꯥꯞꯆꯔꯝꯒꯦ꯫ ꯑꯗꯣꯝꯅ ꯍꯥꯏꯔꯤꯕ ꯁ꯭ꯃꯥꯔꯠ ꯗꯤꯚꯥꯏꯁ ꯑꯁꯤꯕꯨ ꯂꯩꯕꯤꯕ ꯄꯥꯝꯕꯤꯔꯒꯗꯤ ꯃꯁꯤ ꯂꯩꯕ ꯌꯥꯕ ꯑꯐꯕ ꯁ꯭ꯃꯥꯔꯠ ꯗꯤꯚꯥꯏꯁ ꯑꯃꯅꯤ ꯍꯥꯏꯅ ꯃꯌꯥꯝꯗ ꯁꯖꯦꯁ ꯇꯧꯖꯔꯤ꯫ ꯁ꯭ꯃꯥꯔꯠ ꯗꯤꯚꯥꯏꯁ ꯑꯁꯤ ꯄꯥꯋꯔ ꯄ꯭ꯂꯒ ꯏꯟ ꯇꯧꯔꯕ ꯃꯇꯨꯡꯗ ꯃꯇꯧ ꯑꯁꯨꯝꯅ ꯎꯕ ꯐꯪꯕꯤꯒꯅꯤ꯫ ꯑꯃꯗꯤ ꯍꯥꯏꯔꯤꯕ ꯁ꯭ꯃꯥꯔꯠ ꯗꯤꯚꯥꯏꯁ ꯑꯁꯤ ꯑꯗꯣꯝꯅ ꯁꯤꯖꯤꯟꯅꯕꯒꯤꯗꯃꯛꯇ ꯑꯗꯣꯝꯒꯤ ꯑꯦꯃꯥꯖꯣꯟꯒꯤ ꯑꯦꯀꯥꯎꯟꯠꯀ ꯂꯤꯡꯛ ꯇꯧꯕ ꯗꯔꯀꯥꯔ ꯇꯥꯏ꯫ ꯂꯣꯏꯅꯅ ꯁ꯭ꯃꯥꯔꯠ ꯗꯤꯚꯥꯏꯁ ꯑꯁꯤ ꯁꯤꯖꯤꯟꯅꯅꯕꯒꯤꯗꯃꯛꯇꯁꯨ ꯏꯟꯇꯔꯅꯦꯠꯀꯤ ꯀꯅꯦꯛꯁꯟ ꯗꯔꯀꯥꯔ ꯇꯥꯏ꯫ ꯑꯗꯣꯝꯒꯤ ꯐꯣꯟꯗꯒꯤ ꯍꯣꯠꯁꯄꯣꯠ ꯊꯥꯔꯒ ꯅꯠꯇ꯭ꯔꯒꯅ ꯑꯗꯣꯝꯒꯤ ꯑꯇꯣꯞꯄ ꯋꯥꯏꯐꯥꯏ ꯗꯤꯚꯥꯏꯁꯇꯒꯤ ꯍꯣꯠꯁꯄꯣꯠ ꯀꯅꯦꯛ ꯇꯧꯗꯨꯅ ꯁꯤꯖꯤꯟꯅꯕꯁꯨ ꯌꯥꯒꯅꯤ꯫ ꯁ꯭ꯇꯥꯔꯠ ꯑꯞ ꯇꯧꯕ ꯃꯇꯝꯒꯤ ꯃꯈꯣꯟꯁꯨ ꯃꯌꯥꯝꯅ ꯇꯥꯕ ꯐꯪꯕꯤꯒꯅꯤ꯫ ꯍꯧꯖꯤꯛ ꯏꯀꯣꯒꯤ ꯕ꯭ꯔꯥꯟꯗꯤꯡ ꯎꯕ ꯐꯪꯉꯦ꯫ ꯂꯣꯏꯅꯅ ꯍꯥꯏꯔꯤꯕ ꯑꯁꯤ ꯁ꯭ꯇꯥꯔꯠ ꯑꯞ ꯇꯧꯔꯕ ꯄꯨꯡꯂꯣꯏ ꯂꯣꯏꯔꯕ ꯃꯇꯨꯡꯗ ꯃꯇꯧ ꯀꯔꯝ ꯇꯧꯕꯒꯦ ꯍꯥꯏꯕꯗꯨ ꯃꯌꯥꯝ ꯌꯦꯡꯃꯤꯟꯅꯁꯤ꯫ ꯁ꯭ꯇꯥꯔꯠ ꯑꯞ ꯇꯧꯕ ꯍꯧꯖꯤꯛ ꯂꯣꯏꯁꯤꯜꯂꯛꯑꯦ꯫ ꯁ꯭ꯇꯥꯔꯠ ꯑꯞ ꯇꯧꯕ ꯂꯣꯏꯈꯠꯂꯛꯑꯕ ꯃꯇꯨꯡꯗ ꯍꯥꯏꯔꯤꯕ ꯗꯤꯚꯥꯏꯁ ꯑꯁꯤ ꯑꯩꯈꯣꯏꯅ ꯋꯥꯏꯐꯥꯏꯒ ꯀꯅꯦꯛ ꯇꯧꯅꯕꯒꯤꯗꯃꯛꯇ ꯏꯟꯁꯇ꯭ꯔꯛꯁꯟ ꯄꯤꯔꯤ꯫ ꯋꯥꯏꯐꯥꯏꯒ ꯀꯅꯦꯛꯁꯟ ꯇꯧꯕꯤꯔꯣ꯫ ꯇꯧꯔꯕ ꯃꯇꯨꯡꯗ ꯑꯗꯣꯝꯒꯤ ꯗꯤꯚꯥꯏꯁ ꯑꯁꯤꯗ ꯑꯗꯣꯝꯅ ꯚꯣꯏꯁ ꯀꯃꯥꯟ ꯄꯤꯗꯨꯅ ꯃꯈꯜ ꯃꯈꯥ ꯀꯌꯥꯒꯤ ꯑꯗꯣꯝꯒꯤ ꯄꯥꯝꯕꯤꯔꯤꯕ ꯑꯦꯛꯇꯤꯚꯤꯇꯤꯁꯤꯡ ꯇꯧꯍꯟꯕ ꯌꯥꯒꯅꯤ꯫ ꯑꯍꯥꯟꯕ ꯃꯇꯝꯗ ꯑꯩꯈꯣꯏꯒꯤ ꯁꯦꯂꯦꯛꯁꯟꯁꯤ ꯇꯧꯕꯤꯕ ꯇꯥꯔꯦ꯫ ꯑꯍꯥꯟꯕꯒꯤ ꯑꯗꯣꯝꯒꯤ ꯂꯦꯡꯒ꯭ꯋꯦꯖ ꯁꯦꯂꯦꯛꯁꯟ ꯇꯧ, ꯏꯪꯂꯤꯁ ꯇꯧꯔꯕ ꯃꯇꯨꯡꯗ ꯁ꯭ꯀ꯭ꯔꯤꯟ ꯑꯁꯤ ꯌꯥꯝꯅ ꯅꯨꯡꯉꯥꯏꯕ ꯑꯃꯅ, ꯁ꯭ꯀ꯭ꯔꯤꯟ ꯑꯁꯤ ꯑꯩꯈꯣꯏꯒꯤ ꯇꯆ ꯁ꯭ꯀ꯭ꯔꯤꯟ ꯑꯣꯏꯕꯅ ꯁꯤꯖꯤꯟꯅꯕ ꯃꯇꯝꯗ ꯑꯃꯨꯛꯀ ꯍꯦꯟꯅ ꯅꯨꯡꯉꯥꯏꯔꯦ꯫ ꯑꯩꯒꯤ ꯑꯩꯈꯣꯏꯒꯤ ꯋꯥꯟ ꯄ꯭ꯂꯁ ꯅꯣꯔꯗ 2ꯒꯤ ꯑꯗꯨꯒꯨꯝꯕ ꯋꯥꯏꯐꯥꯏ ꯑꯗꯨ ꯐꯪꯉꯦ꯫ ꯋꯥꯏꯐꯥꯏ ꯑꯁꯤ ꯀꯅꯦꯛ ꯇꯧꯅꯕꯒꯤ ꯑꯣꯞꯁꯟ ꯑꯗꯨ ꯄꯤꯔꯤ꯫ ꯀꯅꯦꯛ ꯇꯧꯔꯕ ꯃꯇꯨꯡꯗ ꯃꯇꯧ ꯀꯔꯝ ꯇꯧꯕꯒꯦ ꯍꯥꯏꯕꯗꯨ ꯑꯃꯨꯛ ꯌꯦꯡꯍꯟꯖꯒꯦ꯫ ꯔꯦꯖꯤꯁꯇ꯭ꯔꯦꯁꯟ ꯇꯧꯕꯁꯤ ꯂꯣꯏꯈ꯭ꯔꯦ꯫ ꯍꯧꯖꯤꯛ ꯔꯦꯖꯤꯁꯇ꯭ꯔꯦꯁꯟ ꯇꯧꯕꯁꯤ ꯂꯣꯏꯈ꯭ꯔꯦ ꯑꯃꯗꯤ ꯗꯤꯚꯥꯏꯁ ꯑꯁꯤꯒꯤ ꯂꯣꯗꯤꯡ ꯑꯁꯤ ꯂꯣꯏꯔꯕ ꯃꯇꯨꯡꯗ ꯃꯄꯨꯡ ꯐꯥꯅ ꯍꯥꯏꯔꯤꯕ ꯗꯤꯚꯥꯏꯁ ꯑꯁꯤ ꯁꯤꯖꯤꯟꯅꯕ ꯌꯥꯔꯒꯅꯤ ꯍꯥꯏꯅ ꯅꯤꯡꯖꯩ꯫ ꯃꯌꯥꯝ ꯄꯨꯟꯅ ꯗꯤꯚꯥꯏꯁ ꯑꯁꯤ ꯂꯣꯒꯏꯟ ꯇꯧꯕ ꯂꯣꯏꯔꯕ ꯃꯇꯨꯡꯗ ꯃꯇꯧ ꯀꯔꯝ ꯇꯧꯕꯒꯦ ꯍꯥꯏꯕꯗꯨ ꯌꯦꯡꯃꯤꯟꯅꯁꯤ꯫ ꯍꯧꯖꯤꯛ ꯑꯩꯒꯤ ꯋꯥꯡꯈꯦꯝ ꯒꯣꯔꯕꯥꯆꯣꯞ ꯃꯤꯇꯩ ꯍꯥꯏ ꯍꯥꯏꯅ ꯍꯧꯖꯤꯛꯀꯤ ꯁꯦꯀꯦꯟ ꯖꯦꯅꯦꯔꯦꯁꯟꯗ ꯔꯦꯖꯤꯁꯇꯔ ꯇꯧꯕꯒꯤ ꯚꯤꯗꯤꯑꯣ ꯑꯁꯤ ꯎꯕꯤꯔꯝꯒꯅꯤ꯫ ꯀꯟꯇꯤꯅ꯭ꯌꯨ ꯇꯧꯖꯔꯒꯦ꯫ ꯂꯣꯏꯅꯅ ꯗꯤꯚꯥꯏꯁ ꯑꯁꯤ ꯁꯦꯠꯑꯞ ꯇꯧꯕ ꯂꯣꯏꯔꯕ ꯃꯇꯨꯡꯗ ꯃꯇꯧ ꯀꯔꯝꯅ ꯁꯤꯖꯤꯟꯅꯕ ꯌꯥꯕꯒꯦ ꯑꯃꯗꯤ ꯁꯤꯖꯤꯟꯅꯕꯒꯦ ꯍꯥꯏꯕꯗꯨ ꯌꯦꯡꯃꯤꯟꯅꯁꯤ꯫ ꯑꯩꯈꯣꯏ ꯀꯟꯇ꯭ꯔꯤ, ꯇꯥꯏꯝ ꯖꯣꯟꯅꯆꯤꯡꯕ ꯁꯦꯂꯦꯛ ꯇꯧꯔꯦ꯫ This device is ready. ꯍꯧꯖꯤꯛ ꯗꯤꯚꯥꯏꯁ ꯑꯁꯤ ꯃꯄꯨꯡ ꯐꯥꯅ ꯁꯦꯠꯑꯞ ꯇꯧꯕ ꯂꯣꯏꯔꯕ ꯃꯇꯨꯡꯗ ꯗꯤꯚꯥꯏꯁ ꯑꯁꯤ ꯃꯇꯧ ꯀꯔꯝ ꯇꯧꯕꯒꯦ ꯑꯃꯗꯤ ꯀꯔꯤ ꯀꯔꯤ ꯌꯥꯕꯒꯦ ꯍꯥꯏꯕꯗꯨ ꯆꯥꯡꯗꯝ ꯑꯣꯏꯅ, ꯈꯨꯗꯝ ꯑꯣꯏꯅ ꯑꯃꯇꯪ ꯌꯦꯡꯃꯤꯟꯅꯁꯤ꯫ Alexa, what's the time now? The time is 2:21 PM. Have a pleasant afternoon. ꯍꯧꯖꯤꯛ ꯑꯂꯦꯛꯁꯥꯁꯤꯗ ꯑꯩꯈꯣꯏꯒꯤ ꯋꯥꯍꯪ ꯑꯃꯇꯪꯒ ꯍꯪꯒ ꯌꯦꯡꯁꯤ꯫ Alexa, what's the weather like today? Imphal, it's 20 degrees Celsius with mostly sunny skies. Today's forecast is more of the same, with a high of 20 degrees and a low of 3 degrees. ꯃꯇꯧ ꯑꯁꯨꯝ ꯇꯧꯗꯅ ꯍꯥꯏꯔꯤꯕ ꯁ꯭ꯃꯥꯔꯠ ꯗꯤꯚꯥꯏꯁ ꯑꯁꯤꯗ, ꯏꯀꯣ ꯁꯣ ꯑꯁꯤꯗ ꯑꯗꯣꯝꯅ ꯃꯈꯜ ꯃꯈꯥ ꯀꯌꯥꯒꯤ ꯋꯥꯍꯪ ꯍꯪꯂꯒ, ꯚꯣꯏꯁ ꯀꯃꯥꯟ ꯄꯤꯔꯒ ꯑꯗꯣꯝꯒꯤ ꯁ꯭ꯃꯥꯔꯠ ꯗꯤꯚꯥꯏꯁꯁꯤꯡ ꯇꯔꯟ ꯑꯣꯐ ꯇꯧꯕ, ꯑꯣꯟ ꯇꯧꯕ, ꯂꯣꯏꯅꯅ ꯑꯗꯣꯝꯒꯤ ꯁ꯭ꯃꯥꯔꯠ ꯕꯜꯕꯅꯆꯤꯡꯕꯁꯤꯡ ꯑꯁꯤ ꯑꯣꯟ ꯇꯧꯍꯟꯕ, ꯑꯣꯐ ꯇꯧꯍꯟꯕ ꯂꯣꯏꯅꯃꯛ ꯌꯥꯔꯕ ꯑꯗꯨꯒꯨꯝꯂꯕ ꯅꯨꯡꯉꯥꯏꯔꯕ ꯗꯤꯚꯥꯏꯁ ꯑꯃꯅꯤ ꯍꯥꯏꯖꯕ ꯇꯥꯏ꯫ ꯍꯥꯏꯔꯤꯕ ꯗꯤꯚꯥꯏꯁ ꯑꯁꯤꯒꯤ ꯁ꯭ꯀ꯭ꯔꯤꯟꯗ ꯑꯗꯣꯝꯅ ꯚꯤꯗꯤꯑꯣ ꯄ꯭ꯂꯦ ꯇꯧꯔꯒ ꯌꯦꯡꯕ ꯅꯠꯇ꯭ꯔꯒꯅ ꯏꯁꯩꯅꯆꯤꯡꯕ ꯊꯥꯔꯒ ꯌꯦꯡꯕꯁꯨ ꯌꯥꯏ꯫ ꯃꯁꯤ ꯚꯤꯗꯤꯑꯣ ꯅꯠꯇ꯭ꯔꯒꯅ ꯏꯁꯩꯅꯆꯤꯡꯕꯁꯤꯡ ꯑꯁꯤ ꯄ꯭ꯂꯦ ꯇꯧꯖꯔꯔꯣꯏꯒꯦ, ꯃꯔꯝꯗꯤ ꯃꯁꯤꯗ ꯀꯣꯄꯤꯔꯥꯏꯠ ꯀꯟꯇꯦꯟꯒꯤ ꯏꯁꯨ ꯂꯥꯛꯄꯅ ꯃꯔꯝ ꯑꯣꯏꯔꯒ ꯊꯥꯖꯗꯕꯅꯤ꯫ ꯑꯗꯣꯝꯅ ꯍꯥꯏꯔꯤꯕ ꯗꯤꯚꯥꯏꯁ ꯑꯁꯤꯗ ꯑꯁꯨꯝꯕ ꯃꯈꯜ ꯃꯈꯥ ꯀꯌꯥꯒꯤ ꯊꯕꯛ ꯊꯧꯔꯝꯁꯤꯡ ꯄꯥꯡꯊꯣꯛꯄ ꯌꯥꯒꯅꯤ ꯍꯥꯏꯅ ꯑꯗꯣꯝꯗ ꯊꯝꯖꯔꯤ꯫ ꯃꯁꯤꯅꯤ ꯉꯁꯤꯒꯤ ꯑꯦꯃꯥꯖꯣꯟ ꯏꯀꯣ ꯁꯣ 5 ꯁꯦꯀꯦꯟ ꯖꯦꯅꯦꯔꯦꯁꯟ ꯑꯁꯤꯒꯤ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟꯒꯤ ꯚꯤꯗꯤꯑꯣ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯇꯨꯡꯗꯁꯨ ꯑꯁꯤꯒꯨꯝꯂꯕ ꯅꯨꯡꯉꯥꯏꯔꯕ ꯚꯤꯗꯤꯑꯣ ꯀꯌꯥ ꯌꯦꯡꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯕ ꯑꯃꯗꯤ ꯅꯣꯇꯤꯐꯤꯀꯦꯁꯟ ꯕꯦꯜꯗ ꯅꯝꯕꯤꯕ ꯀꯥꯎꯕꯤꯒꯅꯨ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯤ꯫ ꯇꯨꯡꯗ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫ ꯃꯇꯝ ꯑꯗꯨ ꯐꯥꯎꯒꯤꯗꯃꯛꯇꯗꯤ ꯃꯌꯥꯝ ꯄꯨꯝꯅꯃꯛꯇꯒꯤ ꯀꯥꯏꯅꯕꯒꯤ ꯌꯥꯊꯪ ꯅꯤꯖꯔꯤ꯫